ꯑꯩꯈꯣꯏꯒꯤ ꯄꯣꯏꯔꯧꯈꯣꯡꯖꯤꯟꯒꯤ ꯑꯔꯥꯝꯕꯥꯏ ꯇꯤꯝꯅ ꯉꯁꯥꯏ ꯑꯩꯈꯣꯏꯅ ꯁꯤꯗ ꯌꯥꯟꯖꯔꯨꯕꯒꯤ ꯄꯨꯊꯣꯔꯛꯈꯤꯕ ꯁꯤꯡ ꯃꯌꯥꯝꯗꯣ ꯍꯧꯖꯤꯛ ꯀꯩꯅꯣꯗ ꯃꯩꯔꯥ ꯄꯥꯏꯕꯤꯒꯤ ꯏꯃꯥ ꯏꯕꯦꯟꯁꯤꯡꯗ ꯍꯧꯖꯤꯛ ꯌꯦꯟꯊꯣꯛꯄ ꯍꯧꯔꯦ꯫ ꯃꯣꯏ ꯉꯁꯥꯏ ꯂꯧꯅꯕ ꯂꯥꯛꯑꯦ꯫ ꯑꯩꯈꯣꯏꯒꯤ ꯑꯔꯥꯝꯕꯥꯏ ꯇꯤꯝꯒꯤ ꯏꯆꯤꯜ ꯏꯅꯥꯎꯁꯤꯡ ꯌꯥꯝ ꯊꯋꯥꯏ ꯌꯥꯎꯖꯕ ꯏꯅꯥꯎꯄꯥ ꯑꯃꯁꯨ ꯂꯩꯔꯦ꯫ Nanga aiga kauna say tangja nural kakna say lukha thana say kanana ngamge yengna say swa sintawagi masuri lang thogi machani nombar pakpa machani siva hona de kawra hey kawra no for me se boti nanga aiga kauna